ꯆꯨꯝꯃꯦ꯫ ꯑꯩꯒꯤ ꯐꯣꯀꯁꯅ ꯆꯥꯎꯈꯠꯄ, ꯍꯤꯡꯃꯤꯟꯅꯕ꯫ ꯑꯩ ꯄꯨꯝꯅꯃꯛ ꯄꯥꯝꯃꯨꯕ ꯂꯩꯇꯦ ꯍꯥꯏꯔꯤꯁꯦ ꯌꯥꯝ ꯆꯨꯝꯃꯦ꯫ ꯑꯗꯨꯕꯨ ꯃꯪꯗꯤ ꯃꯪꯐꯥꯎꯅꯗꯅ ꯂꯣꯏꯗꯧꯔꯦ꯫ ꯄꯨꯡ 1 ꯍꯦꯟꯅ ꯃꯦꯁꯦꯖꯇ ꯂꯩꯕ ꯉꯝꯃꯤ꯫ ꯐꯦꯁꯕꯨꯛꯇ ꯊꯋꯥꯏ ꯌꯥꯎꯏ꯫ ꯍꯣꯏꯗ, ꯅꯪꯒꯤ ꯄꯨꯟꯁꯤꯒ ꯑꯩꯒꯤ ꯄꯨꯟꯁꯤꯒ ꯈꯦꯠꯅꯩ꯫ ꯍꯧꯖꯤꯛꯇꯤ ꯅꯪꯁꯨ ꯉꯝꯂꯅꯤ꯫ ꯑꯩꯁꯨ ꯍꯣꯠꯅꯕ ꯂꯦꯞꯄ ꯌꯥꯗꯦ꯫ ꯅꯨꯡꯁꯤꯕ ꯍꯥꯏꯕꯁꯦ ꯗꯤꯁꯤꯄ꯭ꯂꯤꯟꯅꯤ꯫ ꯃꯁꯤꯗ ꯊꯥꯖꯕ ꯆꯪꯏ꯫ ꯊꯥꯖꯕꯁꯦ ꯃꯥꯡꯈ꯭ꯔꯕ ꯊꯃꯣꯏ ꯑꯅꯤꯒꯤ ꯃꯔꯛꯇ ꯀꯥꯏꯅꯕꯒꯤ ꯂꯩ ꯆꯤꯡꯕ ꯍꯧꯔꯛꯏ꯫ ꯅꯨꯡꯁꯤꯕꯗ ꯑꯃꯅ ꯃꯅꯤꯡ ꯇꯝꯕ, ꯑꯃꯅ ꯌꯥꯅꯤꯡꯗ꯭ꯔꯕ, ꯑꯅꯤꯁꯤꯒꯤ ꯃꯔꯛꯇ ꯑꯍꯦꯟꯕ ꯊꯤꯕ, ꯑꯔꯣꯟꯕ ꯑꯃ ꯌꯥꯎꯔꯤꯁꯦ ꯊꯃꯣꯏ ꯀꯥꯏꯅꯕ꯫ ꯑꯗꯨꯅ ꯅꯨꯡꯁꯤꯕꯗ ꯊꯃꯣꯏ ꯁꯦꯡꯕ ꯍꯥꯏꯕꯁꯦ ꯃꯔꯨ ꯑꯣꯏꯀꯣ꯫ ꯅꯪꯁꯦ ꯉꯁꯤꯗꯤ ꯃꯔꯝ ꯌꯥꯝ ꯃꯣꯛꯑꯦ꯫ ꯑꯗꯨꯝ ꯌꯦꯡꯅꯤꯡꯗꯨꯅ ꯂꯩ꯫ ꯅꯪꯁꯦ ꯃꯔꯝ ꯌꯥꯝ ꯃꯣꯛꯄꯩ ꯋꯥꯅꯤꯗ ꯉꯁꯤꯗꯤ꯫ ꯑꯗꯨꯅ ꯑꯗꯨꯝ ꯌꯦꯡꯉꯒ ꯂꯩꯅꯤꯡꯉꯦ꯫ ꯍꯥꯏꯔꯔꯣꯏ ꯅꯐꯝꯗ ꯑꯃꯨꯛ ꯍꯟꯅ꯫ ꯅꯅꯤꯡ ꯇꯝꯕ ꯄꯥꯝꯕ ꯅꯪꯅꯤ, ꯅꯅꯤꯡ ꯇꯝꯂꯣ꯫ ꯅꯨꯡꯁꯤꯕꯅ, ꯅꯨꯡꯁꯤꯕꯅ ꯑꯃꯨꯛ ꯑꯃꯨꯛ ꯊꯃꯣꯏꯗ ꯂꯤꯆꯩꯅ ꯀꯟꯕꯩ ꯋꯥꯅꯤ꯫ ꯂꯥꯜꯂꯤꯕꯁꯦ ꯀꯅꯥꯅꯣ? ꯑꯦꯀꯥꯎꯟ ꯁꯤꯟꯗꯣꯛ ꯁꯤꯟꯖꯤꯟ ꯇꯧꯔꯒ ꯂꯤꯂꯥ ꯁꯥꯟꯅꯔꯤꯕ ꯁꯃꯥꯖ ꯑꯁꯤꯒꯤ ꯃꯍꯤꯛ ꯑꯣꯏꯔꯤꯕ ꯅꯈꯣꯏꯒꯤ ꯂꯤꯂꯥꯁꯦ ꯃꯥꯂꯦꯝꯁꯦ ꯃꯥꯡꯍꯟꯕꯗ ꯑꯆꯧꯕ ꯃꯇꯦꯡ ꯅꯈꯣꯏꯅꯦ꯫ ꯇꯨꯀꯠꯆꯩ ꯅꯈꯣꯏꯒꯨꯝꯕꯁꯦ꯫ ꯁꯣꯁꯤꯌꯦꯜ ꯃꯦꯗꯤꯌꯥꯗ ꯐꯦꯛ ꯑꯦꯀꯥꯎꯟ ꯃꯌꯥꯝ ꯄꯥꯏꯁꯤꯜꯂꯒ ꯀꯥꯇꯨ ꯀꯥꯔꯟ ꯇꯧꯗꯅ ꯃꯤꯒꯤ ꯃꯥꯡꯅꯕ ꯁꯤꯟꯕ ꯃꯌꯥꯝ ꯑꯃꯁꯨ ꯂꯩ꯫ ꯑꯗꯨꯒꯨꯝꯕꯁꯤꯡꯗꯣ ꯃꯣꯏꯒꯤ ꯋꯥꯈꯜꯂꯣꯟꯗꯣ ꯌꯥꯝ ꯆꯥꯎꯈꯠꯇꯕ ꯋꯥꯈꯜꯂꯣꯟꯅꯦ꯫ ꯑꯗꯨꯒꯨꯝꯕꯗꯣ ꯇꯧꯕꯤꯅꯨ ꯀꯣ꯫ ꯁꯃꯥꯖ ꯑꯁꯦ ꯆꯥꯎꯈꯠꯅꯕ ꯍꯣꯠꯅꯃꯤꯟꯅꯁꯦ ꯍꯥꯏꯕꯅꯤ, ꯆꯥꯎꯊꯅꯕ ꯅꯠꯇꯦ꯫ FBꯗ ꯃꯤꯗꯤ ꯏꯟꯕꯣꯛꯁꯀꯥꯁꯦ ꯔꯤꯖꯥꯔꯚ ꯌꯥꯝ ꯑꯣꯏꯅꯈ꯭ꯔꯦ꯫ ꯑꯩꯁꯨ ꯀꯅꯥꯅꯣꯝꯇ ꯀꯣꯏꯅꯁꯤꯔꯥ ꯍꯥꯏꯕ? ꯅꯣꯏꯕꯣ ꯑꯣꯟ ꯑꯣꯐꯀꯥꯁꯦ ꯍꯥꯏꯅꯗꯅ ꯇꯧꯅꯕ꯫ ꯃꯤꯒꯤꯗꯤ ꯂꯩꯖꯕ ꯀꯥꯏꯁꯦ ꯌꯥꯝ ꯔꯤꯖꯥꯔꯚ ꯑꯣꯏꯀꯣ, ꯌꯥꯗꯦꯀꯣ꯫ ꯑꯩꯈꯣꯏ ꯂꯩꯖꯗꯕ ꯑꯩꯈꯣꯏꯗꯤ ꯏꯀꯥꯏꯍꯦ꯫ ꯊꯃꯣꯏ ꯃꯁꯛ ꯈꯪꯗ, ꯋꯥꯈꯜ ꯃꯌꯦꯛ ꯁꯦꯡꯗꯕꯗ ꯑꯁꯦꯡꯕꯅꯤ ꯈꯛ ꯈꯜꯂꯨꯅꯨ꯫ ꯁꯥꯌꯣꯟ ꯌꯥꯝꯕꯅꯤ, ꯄꯨꯛꯅꯤꯡ ꯂꯣꯡꯕꯅꯤ꯫ ꯏꯁꯤꯡ ꯐꯪꯗꯕꯅ ꯃꯔꯝ ꯑꯣꯏꯔꯒ ꯈꯨꯟꯇꯥꯛ ꯂꯥꯟꯁꯤꯅꯤ ꯍꯥꯏꯔꯤꯅꯦ꯫ ꯏꯁꯤꯡꯗꯤ ꯐꯖꯅ ꯐꯪꯈ꯭ꯔꯦꯗ ꯏꯝꯐꯥꯜꯗ ꯀꯩꯗ꯫ ꯂꯋꯥꯏꯗꯗꯤ ꯑꯗꯨꯝ ꯈꯔ ꯐꯪꯉꯤ꯫ ꯑꯗꯣ ꯅꯣꯡꯁꯤꯒ ꯐꯖꯅ ꯇꯥꯕꯤꯔꯗꯤ ꯐꯗꯧꯅꯤꯅꯦ꯫ ꯅꯣꯡ ꯌꯥꯝ ꯈꯣꯡꯉꯦ꯫ ꯅꯣꯡꯁꯦ ꯇꯥꯗ ꯇꯥꯗꯧꯒ ꯃꯥꯜꯂꯦ꯫ ꯅꯣꯡꯅꯦꯅ ꯈꯣꯡꯉꯦꯗꯤ, ꯃꯪꯉꯦꯗꯤ, ꯇꯥꯗ ꯇꯥꯗꯧꯕ, ꯍꯩꯗ ꯍꯩꯊꯗꯧꯕ ꯑꯣꯏ ꯅꯤꯡꯉꯤ꯫ ꯇꯥꯁꯨ ꯇꯥꯗꯦ꯫ ꯅꯨꯄꯥꯁꯦ ꯈꯨꯗꯣꯝꯕꯤꯗ ꯍꯥꯞꯄꯒ ꯍꯨꯔꯨꯔꯨ ꯍꯦꯛ ꯎꯪꯕ꯫ ꯅꯨꯄꯥ ꯍꯥꯏꯁꯤꯗꯤꯅꯦ, ꯈꯨꯗꯣꯝꯕꯤꯗ ꯍꯥꯞꯄꯒꯅꯦ ꯎꯔꯨꯔꯨ ꯍꯦꯛ ꯎꯪꯕ꯫ ꯑꯗꯨꯒ ꯍꯦꯛ ꯐꯗꯧꯅꯤ꯫ ꯁꯣꯔꯥꯔꯦꯟꯁꯦ ꯈꯥꯛꯄ ꯂꯥꯎꯕ ꯇꯧꯔꯛꯏ꯫ ꯀꯤꯌꯦ ꯑꯩ꯫ ꯇꯥꯃꯣ, ꯁꯣꯔꯥꯔꯦꯟꯁꯦ ꯈꯥꯛꯄꯒ ꯂꯥꯎꯕꯒ ꯈꯣꯡꯕꯒ ꯀꯤꯖꯩ ꯍꯥꯏꯕ꯫ ꯚꯥꯏ, ꯅꯪ ꯅꯨꯄꯥꯗꯣ ꯑꯩꯒꯤꯁꯨ ꯅꯨꯄꯥꯅꯤꯀꯣ꯫ ꯑꯁ, ꯐꯪꯗꯕ ꯌꯥꯝ ꯃꯥꯜꯂꯤꯀꯣ꯫ ꯃꯃꯥꯟꯅꯕꯤꯒꯤ ꯅꯨꯄꯥꯗꯨꯕꯨ ꯃꯥꯏꯁꯨ ꯅꯨꯄꯥꯅꯤ꯫ ꯐꯪꯖꯗ꯭ꯔꯕꯣ? ꯇꯨꯝꯗꯅ ꯅꯣꯡ ꯉꯥꯟꯈꯤꯕꯁꯦ ꯑꯍꯤꯡ ꯃꯁꯤꯡ ꯌꯥꯝꯃꯛꯑꯦ꯫ ꯅꯪꯗꯤ ꯇꯨꯝꯗꯕꯤꯗ ꯀꯩꯗꯧ ꯂꯩꯔꯤꯕ? ꯇꯨꯝꯒꯦꯗꯤ ꯍꯥꯏꯗ꯭ꯔꯒ ꯍꯨꯔꯥꯟ ꯆꯠꯂꯨꯏꯔꯣ? ꯅꯠꯇ꯭ꯔꯒꯅ ꯀꯣꯔꯤꯌꯟ ꯁꯤꯔꯤꯌꯦꯜꯒ ꯌꯦꯡ ꯂꯩꯔꯕ? ꯀꯩꯗꯧ ꯂꯩꯒꯦꯕ? ꯂꯥꯏꯁ꯭ꯔꯝꯒꯤ ꯂꯤꯟꯗꯨ ꯃꯥꯟꯕꯤ, ꯂꯥꯏꯁ꯭ꯔꯝ ꯅꯨꯄꯤ ꯂꯤꯟꯗꯨ ꯃꯥꯟꯕꯤ꯫ ꯌꯥꯏꯌꯦ꯫ ꯐꯅ ꯈꯟꯅꯤꯡꯉ ꯈꯜꯂꯣ, ꯐꯠꯇꯅ ꯈꯟꯅꯤꯡꯉ ꯈꯜꯂꯣ, ꯊꯨꯟꯗꯐꯥꯎ ꯍꯥꯞꯇꯦ ꯑꯩꯅ꯫ ꯅꯪꯅꯅꯦ, ꯑꯩꯁꯦ ꯐꯅ ꯈꯟꯒꯦꯔꯥ, ꯐꯠꯇꯅ ꯈꯟꯒꯦꯔꯥ, ꯀꯣ, ꯈꯟꯅꯤꯡꯕꯈꯩ ꯈꯜꯂꯣ꯫ ꯏꯅꯥꯗꯐꯥꯎ ꯍꯥꯞꯇꯦ, ꯊꯨꯟꯗꯐꯥꯎ ꯍꯥꯞꯇꯦ ꯅꯣꯏ ꯋꯥꯗꯨꯗꯤ꯫ ꯈꯪꯉꯦꯗꯅ? ꯇꯨꯡꯗ ꯉꯥꯡꯅꯕꯗꯨꯗꯤꯅꯦ, ꯅꯋꯥ ꯂꯧꯗꯦ ꯑꯩꯅ꯫ ꯑꯔꯣꯟꯕꯒꯤ ꯁꯛꯂꯣꯟ ꯂꯧꯗꯨꯅ ꯄꯨꯟꯁꯤꯕꯨ ꯑꯔꯥꯟꯕ ꯂꯝꯕꯤꯗ ꯂꯝꯖꯤꯡꯂꯤꯕ, ꯇꯨꯡꯒꯤ ꯄꯨꯟꯁꯤꯗ ꯑꯀꯥꯏꯕ ꯅꯠꯇꯅ ꯀꯔꯤꯁꯨ ꯑꯐꯕ ꯑꯣꯏꯔꯛꯂꯣꯏ꯫ ꯈꯣꯡꯐꯝꯗꯣ ꯐꯩ ꯍꯥꯏꯅ ꯈꯜꯂꯤꯔꯥ?" ꯁꯥꯎꯖꯤꯟꯅꯔꯒ ꯑꯦꯡꯒ꯭ꯔꯤ ꯄꯪꯅꯝꯗ ꯅꯝꯃꯤ꯫ "ꯑꯩꯅ ꯆꯠꯆꯈ꯭ꯔꯒꯦ꯫" "ꯀꯩꯒꯤꯅꯣꯕ ꯅꯪꯅ ꯁꯥꯎꯖꯤꯟꯅꯔꯒ ꯑꯩꯒꯤ ꯄꯣꯁꯇ ꯑꯦꯡꯒ꯭ꯔꯤ ꯄꯪꯇꯧꯗ ꯇꯧꯔꯤꯗꯨꯕꯣ? ꯑꯩ ꯑꯣꯏꯅ ꯁꯥꯎꯖꯔꯛꯀꯅꯤ꯫" "ꯇꯨꯝꯕꯒ ꯆꯥꯕꯒ ꯐꯣꯟ ꯄꯥꯏꯕꯒ ꯑꯩꯒꯤ ꯏꯊꯧꯅꯤ꯫ ꯇꯨꯝꯕꯒ ꯆꯥꯕꯒ ꯊꯛꯄꯒ ꯐꯣꯟ ꯃꯦꯠꯄꯒ ꯆꯠꯄꯒ ꯀꯣꯏꯕꯒ ꯂꯥꯡꯕꯒ ꯑꯩ ꯏꯊꯧ ꯑꯣꯏ ꯂꯩꯔꯦ꯫" ꯑꯃꯗꯤ ꯌꯨꯝꯅꯥꯛ ꯃꯥꯟꯅꯩ, ꯀꯩꯝꯇ ꯍꯥꯏꯕꯤꯔꯔꯣꯏꯒꯦ꯫ ꯑꯃꯗꯤ ꯌꯨꯝꯅꯥꯛ ꯃꯥꯟꯅꯕꯅꯤꯅ ꯀꯩꯝꯇ ꯍꯥꯏꯔꯔꯣꯏꯒꯦ꯫ ꯅꯨꯡꯗꯤ ꯅꯨꯡꯁꯤꯔꯦꯕꯨ ꯌꯥꯗꯕ ꯑꯃ ꯌꯥꯎꯔꯦꯅꯦ꯫ ꯈꯨꯃꯟ ꯅꯨꯄꯥ ꯈꯨ ꯈꯨ ꯀꯥꯝꯕꯧ꯫ ꯈꯨꯃꯟ ꯅꯨꯄꯥꯁꯦ ꯈꯨ ꯈꯨ ꯀꯥꯝꯗꯅ ꯑꯗꯨꯝ ꯂꯩꯕ꯭ꯔꯥ ꯈꯪꯗꯦꯕ꯫ ꯏꯁꯧ ꯄꯪꯂꯥꯡꯗ ꯍꯦꯛ ꯂꯥꯡꯉꯦꯃꯦ꯫ ꯃꯤꯅꯝꯕꯒꯤ ꯅꯨꯡꯁꯤꯕꯗ ꯑꯁꯦꯡꯕ ꯅꯨꯡꯁꯤꯕꯅꯤ ꯍꯥꯏꯅ ꯂꯧꯔꯨꯅꯨ, ꯊꯃꯣꯏ ꯀꯥꯏꯅꯕꯅꯤ꯫ ꯑꯉꯥꯡ ꯅꯨꯄꯥ ꯃꯆꯥꯁꯤꯡꯗ ꯏꯔꯥꯡ ꯇꯝꯕꯤꯗ ꯌꯥꯗ꯭ꯔꯦ꯫ ꯀꯩꯅꯣ? ꯅꯦꯅꯦꯁꯤ ꯀꯩꯅꯣꯝꯅꯤꯀꯣ, ꯑꯉꯥꯡ ꯅꯨꯄꯥ ꯃꯆꯥꯁꯤꯡꯁꯤ ꯐꯥꯔꯒ ꯏꯔꯥꯡ ꯇꯝꯕꯤꯒꯦ ꯈꯜꯂꯤ ꯃꯥꯜꯂꯦ꯫ ꯅꯦꯅꯦ, ꯑꯗꯨ ꯌꯥꯗꯦꯀꯣ, ꯅꯣ, ꯅꯣ꯫ ꯅꯨꯡꯁꯤꯕꯩ ꯋꯥꯈꯜꯗ ꯁꯥ ꯑꯣꯟꯗꯧ ꯀꯨꯏꯗ꯭ꯔꯕꯅꯦ ꯑꯩ꯫ ꯅꯨꯡꯁꯤꯕꯒꯤ ꯋꯥꯈꯜꯗ ꯁꯥꯗꯧꯅꯅꯦ, ꯃꯊꯣꯡ ꯃꯔꯝꯒ ꯈꯪꯗꯕꯤ, ꯒ꯭ꯌꯥꯟ ꯃꯦꯟꯒ ꯇꯥꯗꯕꯤꯗꯣ ꯇꯧꯗꯧꯔꯕꯅꯦ ꯑꯩꯁꯦ꯫ ꯍꯥꯏꯔꯛꯄꯈꯩ ꯀꯣꯏꯁꯤꯜꯂꯒ ꯄ꯭ꯂꯦ ꯂꯣꯏ ꯇꯧꯔꯅꯤ ꯁꯤꯗꯩꯗꯤ꯫ ꯁꯤꯗꯩꯗꯤꯅꯦ, ꯍꯥꯏꯔꯛꯄꯈꯩꯅꯦ ꯂꯣꯏ ꯌꯥꯁꯜꯂꯅꯤ, ꯂꯣꯏ ꯀꯣꯏꯁꯜꯂꯒꯅꯦ ꯄ꯭ꯂꯦ ꯇꯧꯒꯦ ꯈꯪꯅꯤ ꯃꯤꯁꯤꯡꯁꯦ꯫ ꯌꯥꯝ ꯎꯁꯤꯠꯇꯕ ꯍꯧꯔꯦꯕ꯫ ꯑꯩꯁꯨ ꯇꯧꯔꯛꯀꯦ ꯈꯪꯅꯤ꯫ ꯋꯦꯗꯔꯁꯤꯒ ꯑꯁ ꯇꯨꯝꯕꯗꯤ ꯅꯨꯡꯉꯥꯏꯔꯦꯍꯦ꯫ ꯋꯦꯗꯔꯁꯦ ꯇꯨꯝꯕꯐꯥꯎꯗꯤ ꯈꯨꯅꯨꯡꯉꯥꯏ ꯑꯃ ꯇꯧꯔꯦꯍꯦ꯫ ꯑꯩꯒ꯭ꯌꯥ, ꯋꯦꯗꯔꯁꯤꯗꯤ ꯑꯣꯛꯂ ꯁꯟꯂ ꯑꯃ ꯆꯥꯁꯤꯗꯅ꯫ ꯋꯦꯗꯔꯁꯦ ꯑꯣꯛꯁꯥꯔ ꯁꯟꯁꯥꯔ ꯑꯃ ꯆꯥꯔꯗꯤ ꯍꯥꯎꯅꯤꯕꯣ꯫ ꯀꯃꯥꯏꯅ ꯇꯧꯁꯦꯕ ꯑꯩꯒ꯭ꯌꯥ? ꯅꯨꯄꯥꯁꯤꯒꯤ ꯈꯨꯌꯦꯡꯁꯦ ꯏꯄꯪ ꯄꯪꯂꯗꯅ ꯌꯥꯝ ꯅꯨꯡꯁꯤꯕꯩ ꯋꯥꯅꯤ꯫ ꯄꯪ ꯄꯪꯖꯔꯗꯅ ꯈꯨꯌꯦꯡ ꯆꯥꯌꯦꯡꯁꯤꯒ ꯌꯥꯝ ꯅꯨꯡꯁꯤꯌꯦꯕ, ꯌꯥꯝ ꯂꯥꯟꯖꯗꯕ ꯃꯥꯜꯂꯦꯕ꯫ ꯅꯍꯥꯟꯗꯤ ꯈꯪꯄ꯭ꯔꯦꯛ ꯈꯪꯃꯤꯟꯅꯔꯒ ꯍꯜꯂꯛꯑꯦ, ꯐꯝꯃꯤꯟꯅꯗꯅ꯫ ꯑꯗꯣ ꯑꯃꯨꯛꯀ ꯐꯝꯃꯤꯟꯅꯔꯨꯁꯦ꯫ ꯅꯍꯥꯟꯗꯣ ꯀꯣꯏꯕ ꯆꯠꯄꯅꯦꯕ, ꯑꯗꯨꯒꯅꯦ, ꯅꯣꯡ ꯈꯥꯛꯂꯛꯇꯅ ꯈꯪꯄ꯭ꯔꯦꯛ ꯈꯪꯃꯤꯟꯅꯔꯒ ꯍꯜꯂꯛꯄꯩ ꯋꯥꯅꯤꯗ꯫ ꯑꯗꯨ ꯑꯃꯨꯛꯀ ꯐꯝꯃꯤꯟꯅꯔꯨꯁꯤꯗꯅ꯫ ꯑꯍꯟꯃꯨꯛ ꯐꯕ, ꯏꯪ ꯇꯞꯄ ꯑꯅꯤ ꯁꯨꯗꯦ꯫ ꯃꯆꯤꯟ ꯃꯅꯥꯎꯗ ꯈ꯭ꯋꯥꯏꯗꯩ ꯑꯍꯟꯗꯣ ꯏꯪ ꯇꯞꯄ, ꯑꯗꯒꯤ ꯒ꯭ꯌꯥꯟꯁꯨ ꯇꯥꯕꯅꯦ, ꯑꯗꯒꯤ ꯃꯔꯝꯁꯨ ꯃꯣꯛꯄꯅꯦꯀꯣ꯫ ꯃꯣꯏꯃꯨꯛ ꯐꯕ ꯑꯅꯤ ꯁꯨꯗꯕꯅꯤ꯫ ꯋꯥꯔꯁꯨ ꯋꯥꯗꯕ ꯁꯥꯕ, ꯅꯨꯡꯉꯥꯏꯔꯁꯨ ꯎꯠꯊꯣꯛꯇꯕ, ꯁꯤꯅ ꯃꯐꯔꯦ꯫ ꯋꯥꯔꯁꯨ ꯋꯥꯗꯕ ꯁꯥ, ꯅꯨꯡꯉꯥꯏꯔꯁꯨ ꯏꯊꯟꯗ ꯅꯨꯡꯉꯥꯏꯖꯕ, ꯃꯤꯉꯣꯟꯗ ꯍꯥꯏꯗꯣꯛꯇꯕꯤ, ꯁꯤꯅ ꯃꯐꯔꯖꯥꯠꯅꯤꯗ꯫ ꯀꯩꯗꯧꯔꯨꯅꯤꯒꯦ? ꯑꯩꯅ ꯅꯪ ꯅꯨꯡꯁꯤꯕ, ꯅꯪꯅ ꯃꯤꯒꯤ ꯀꯩꯅꯣꯗꯣ ꯅꯨꯡꯁꯤꯕ ꯅꯠꯇ꯭ꯔꯣ? ꯑꯩꯅ ꯅꯪ ꯅꯨꯡꯁꯤꯕꯅꯦꯕ, ꯅꯪꯅ ꯑꯃꯨꯛ ꯃꯤꯒꯤ ꯅꯨꯄꯤꯗꯣ ꯅꯨꯡꯁꯤꯕ ꯅꯠꯇ꯭ꯔꯣ? ꯃꯤꯅ ꯅꯨꯄꯤ ꯀꯣꯏꯔꯒ ꯑꯩꯅ ꯅꯨꯡꯉꯥꯏꯇ꯭ꯔꯤꯁꯤꯅ ꯀꯩꯒꯤꯅꯣ? ꯏꯇꯥꯎꯅ ꯅꯨꯄꯤ ꯀꯣꯏꯔꯒ ꯑꯩꯅ ꯊꯋꯥꯏ ꯑꯁꯨꯛ ꯌꯥꯝ ꯅꯨꯡꯉꯥꯏꯇ꯭ꯔꯤꯁꯤꯅ ꯀꯩꯗꯧꯕꯩ ꯑꯣꯏꯖꯥꯠꯅꯣ? ꯑꯩꯒꯤ ꯀꯩꯅꯣꯒꯤ ꯃꯃꯤꯡ ꯍꯥꯞ ꯍꯥꯞꯇꯅ ꯄꯣꯁ ꯇꯧꯔꯛꯂꯤꯗꯣ ꯅꯪꯒ ꯀꯣꯏꯅꯔꯤꯔꯥ? ꯁꯦꯡꯗꯣꯛꯆꯔꯛꯎꯀꯣ꯫ ꯑꯗꯨ ꯅꯠꯇ꯭ꯔꯗꯤ ꯅꯪ ꯑꯐꯕ ꯑꯣꯏꯔꯣꯏꯍꯦ꯫